ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯀꯦ ꯍꯥꯏꯕꯒꯤꯗꯃꯛ ꯃꯤꯈꯜ ꯊꯦꯡꯅꯕꯅꯤ꯫ ꯄꯥꯔꯂꯥꯃꯦꯟꯠꯇ ꯂꯥꯎꯅꯕ ꯈꯛꯀꯤ ꯑꯣꯏꯔꯕꯗꯤ ꯃꯤꯈꯜ ꯊꯦꯡꯅꯗ꯭ꯔꯕꯁꯨ ꯌꯥꯏ ꯍꯥꯏꯅ ꯏꯟꯅꯔ ꯃꯅꯤꯄꯨꯔꯗ RPI ꯑꯊꯋꯥꯂꯦꯒꯤ ꯃꯤꯔꯦꯞ ꯑꯣꯏꯔꯤꯕ ꯃꯍꯦꯁ꯭ꯋꯔ ꯊꯧꯅꯥꯎꯖꯝꯅ ꯐꯣꯡꯗꯣꯔꯛꯂꯤ꯫ ꯋꯥꯐꯝ ꯑꯁꯤ ꯍꯟꯗꯛ ꯄꯥꯡꯊꯣꯛꯀꯗꯕ 18ꯁꯨꯕ ꯂꯣꯛ ꯁꯚꯥ ꯃꯤꯈꯜ ꯑꯁꯤ ꯃꯥꯏ ꯄꯥꯛꯄ ꯉꯝꯕ ꯑꯣꯏꯖꯒꯦ ꯍꯥꯏꯗꯨꯅ ꯃꯌꯥꯡ ꯏꯝꯐꯥꯜ, ꯌꯨꯝꯅꯥꯝ ꯍꯨꯏꯗ꯭ꯔꯣꯝ, ꯂꯝꯁꯥꯡ, ꯀꯥꯃꯦꯡ, ꯂꯝꯗꯦꯡ ꯑꯃꯗꯤ ꯃꯌꯥꯡ ꯂꯥꯡꯖꯤꯡꯅꯆꯤꯡꯕ ꯀꯩꯊꯦꯜꯁꯤꯡꯗ ꯀꯩꯊꯦꯜ ꯂꯥꯏꯔꯦꯝꯕꯤꯗ ꯊꯧꯅꯤꯖꯕꯒ ꯃꯔꯤ ꯂꯩꯅꯅ ꯃꯍꯥꯛꯅ ꯐꯣꯡꯗꯣꯛꯈꯤꯕꯅꯤ꯫ ꯊꯧꯅꯤ ꯈꯣꯡꯆꯠ ꯑꯗꯨꯒ ꯃꯔꯤ ꯂꯩꯅꯅ ꯃꯍꯦꯁ꯭ꯋꯔ ꯊꯧꯅꯥꯎꯖꯝꯅ ꯀꯩꯊꯦꯜ ꯐꯝꯕꯤ ꯏꯃꯥꯁꯤꯡꯗ ꯍꯥꯏ, ꯏꯔꯥꯡ ꯂꯣꯏꯗ꯭ꯔꯤꯉꯩ ꯆꯩꯔꯛꯇ ꯄꯥꯡꯊꯣꯛꯀꯗꯧꯔꯤꯕ ꯃꯤꯈꯜ ꯑꯁꯤ ꯃꯇꯤꯛ ꯆꯥꯕ ꯃꯤꯍꯨꯠ ꯈꯟꯕꯒꯤ ꯈ꯭ꯋꯥꯏꯗꯒꯤ ꯑꯔꯨꯕ ꯇꯥꯡꯀꯛ ꯑꯃꯅꯤ꯫ ꯊꯥ 11 ꯍꯦꯜꯂꯛꯂꯕ ꯏꯔꯥꯡ ꯑꯁꯤ ꯉꯁꯤ ꯐꯥꯎꯕ ꯂꯣꯏꯁꯤꯟꯕ ꯉꯝꯗ꯭ꯔꯤꯕ ꯑꯃꯗꯤ ꯃꯃꯥꯡꯗꯒꯤ ꯁꯣꯏꯗꯨꯅ ꯂꯥꯛꯂꯤꯕ ꯀꯌꯥ ꯑꯁꯤ ꯄꯥꯔꯂꯥꯃꯦꯟꯠ ꯌꯧꯅ ꯄꯨꯈꯠꯇꯨꯅ ꯂꯣꯏꯁꯤꯟꯕ ꯑꯃꯗꯤ ꯁꯦꯝꯗꯣꯛꯄ ꯉꯝꯒꯗꯧꯔꯤꯕꯅꯤ꯫ ꯍꯧꯖꯤꯛ ꯁ꯭ꯇꯦꯠ ꯑꯁꯤꯅ ꯃꯥꯌꯣꯛꯅꯔꯤꯕ ꯑꯁꯣꯏꯕꯁꯤꯡ ꯑꯁꯤ ꯋꯥ ꯑꯣꯏꯅ ꯑꯗꯨꯃꯛ ꯈꯟꯅꯔꯒ ꯂꯩꯕ, ꯑꯗꯨꯒ ꯊꯕꯛ ꯑꯣꯏꯅꯗꯤ ꯄꯥꯡꯊꯣꯛꯇꯕꯒꯤ ꯃꯍꯩꯅꯤ꯫ ꯂꯩꯔꯤꯕ ꯑꯁꯣꯏꯕꯁꯤꯡ ꯑꯁꯤ ꯁꯦꯝꯗꯣꯛꯇꯨꯅ ꯏꯔꯥꯡ ꯑꯁꯤꯒꯤ ꯋꯥꯔꯣꯏꯁꯤꯟ ꯄꯨꯔꯛꯄ ꯑꯁꯤꯅ ꯃꯍꯥꯛꯀꯤ ꯑꯃꯠꯇ ꯉꯥꯏꯕ ꯄꯥꯟꯗꯝꯅꯤ꯫ ꯃꯁꯤꯗ ꯑꯇꯩ ꯀꯦꯟꯗꯤꯗꯦꯠ ꯑꯃꯁꯨꯡ ꯄꯣꯂꯤꯇꯤꯀꯦꯜ ꯄꯥꯔꯇꯤꯁꯤꯡꯅ ꯃꯍꯥꯛꯄꯨ ꯅꯝꯊꯅꯕ ꯍꯣꯠꯅꯕ ꯉꯁꯤꯁꯨ ꯂꯦꯞꯇ꯭ꯔꯤ꯫ ꯃꯍꯥꯛꯀꯤ ꯃꯥꯌꯣꯛꯇ ꯄ꯭ꯔꯣꯄꯥꯒꯟꯗꯥ ꯀꯌꯥ ꯇꯧꯕ ꯑꯃꯗꯤ ꯏꯂꯦꯛꯁꯟ ꯀꯃꯤꯁꯟꯗ ꯀꯝꯄ꯭ꯂꯦꯟ ꯇꯧꯕꯒꯤ ꯊꯕꯛ ꯀꯌꯥ ꯂꯦꯞꯇꯅ ꯆꯠꯊꯔꯛꯂꯤꯕ ꯑꯁꯤꯅ ꯃꯍꯥꯛꯄꯨ ꯅꯝꯊꯅꯕꯒꯤ ꯃꯌꯦꯛ ꯂꯥꯔꯕ ꯈꯨꯗꯝꯅꯤ꯫ ꯄꯨꯝꯅꯃꯛ ꯑꯁꯤ ꯊꯦꯡꯅꯅꯕ ꯃꯤꯌꯥꯝꯅ ꯃꯍꯥꯛꯀꯤꯗꯃꯛ ꯂꯦꯞꯄꯤꯌꯨ꯫ ꯊꯥ 11 ꯂꯝꯗꯝ ꯑꯁꯤ ꯉꯥꯛꯇꯨꯅ ꯂꯥꯛꯂꯤꯕ ꯏꯃꯥ ꯏꯕꯦꯜ, ꯑꯍꯜ ꯂꯃꯟꯁꯤꯡꯅ ꯃꯤꯈꯜ ꯅꯨꯃꯤꯠ ꯐꯥꯎꯕꯒ ꯉꯥꯛꯄꯤꯗꯨꯅ ꯃꯤꯈꯜ ꯑꯁꯤꯗ ꯅꯝꯐꯨ ꯑꯃꯗꯤ ꯁꯦꯟꯖꯥ ꯊꯨꯝꯖꯥ ꯇꯧꯍꯟꯗꯕꯒ ꯂꯣꯏꯅꯅ ꯐ꯭ꯔꯤ ꯑꯦꯟ ꯐꯦꯌꯔ ꯑꯣꯏꯕ ꯃꯤꯈꯜ ꯑꯃ ꯑꯣꯏꯍꯟꯅꯕ ꯍꯣꯠꯅꯃꯤꯟꯅꯁꯤ ꯍꯥꯏꯅ ꯃꯍꯦꯁ꯭ꯋꯔ ꯊꯧꯅꯥꯎꯖꯝꯅ ꯑꯄꯤꯜ ꯇꯧꯈꯤ꯫ ꯇꯁꯦꯡꯅ ꯍꯥꯏꯔꯒ ꯍꯟꯗꯛ ꯏꯂꯦꯛꯁꯟꯁꯤ ꯂꯥꯟꯅꯦꯕ꯫ ꯁꯤꯗ ꯏꯂꯦꯛꯁꯟ ꯇꯧꯐꯝꯗꯤ ꯊꯣꯛꯇꯕꯅꯤ꯫ ꯇꯧ ꯇꯥꯔꯒꯗꯤ ꯑꯩꯈꯣꯏ ꯂꯥꯟꯁꯤ ꯃꯥꯏ ꯄꯥꯛꯅꯕꯒꯤꯗꯃꯛꯇ ꯄꯥꯝꯕꯩ ꯑꯃ ꯑꯣꯏꯍꯟꯒꯗꯕꯅꯦꯕꯁꯦ꯫ ꯑꯅꯤꯁꯨꯕꯅ ꯀꯩꯅꯣ? ꯃꯍꯦꯁꯀꯤꯗꯤ ꯃꯄꯥ, ꯃꯃꯥ, ꯃꯆꯦ, ꯃꯇꯩꯃ, ꯃꯌꯥꯝꯕ ꯃꯌꯥꯝ ꯂꯩ ꯈꯪꯕꯅꯤꯅ ꯅꯝꯊꯅꯕꯒꯤꯗꯃꯛꯇ ꯑꯔꯥꯟꯕ ꯄ꯭ꯔꯣꯄꯥꯒꯟꯗꯥ ꯇꯧꯅꯕ ꯇꯧꯔꯛꯀꯅꯤꯕ ꯑꯃꯨꯛ, ꯑꯔꯥꯟꯕ ꯁꯟꯗꯣꯛꯅꯕ ꯇꯧꯔꯛꯀꯅꯤꯕ ꯑꯃꯨꯛ꯫ ꯑꯗꯨꯅ ꯄ꯭ꯔꯣꯄꯥꯒꯟꯗꯥ ꯏꯁꯇ꯭ꯔꯦꯇꯦꯖꯤ ꯃꯌꯥꯝ ꯇꯧꯅꯕ ꯍꯣꯠꯅꯔꯛꯀꯅꯦꯕ꯫ ꯅꯆꯥꯅ ꯉꯁꯤꯐꯥꯎ ꯈꯨꯝꯖꯗꯦ꯫ ꯀꯔꯤꯒꯤꯅꯣ ꯈꯨꯝꯗ꯭ꯔꯤꯁꯦ? ꯂꯥꯟꯗꯤ ꯂꯣꯏꯗ꯭ꯔꯤ, ꯏꯂꯦꯛꯁꯟꯗꯤ ꯂꯣꯏꯒꯤꯅꯤ꯫ ꯑꯩꯈꯣꯏ ꯃꯁꯦꯟ ꯍꯨꯟꯅꯕꯁꯦ ꯀꯩ ꯀꯥꯟꯅꯗꯣꯏꯅꯣ ꯍꯥꯏꯔꯒ ꯉꯁꯤꯐꯥꯎ ꯈꯨꯝꯗꯕꯅꯦꯕ꯫ ꯉꯥꯛꯂꯧ ꯑꯣꯏꯃꯤꯟꯅꯁꯦ ꯑꯃ, ꯉꯁꯤꯐꯥꯎ ꯅꯆꯥ ꯍꯦꯛ ꯔꯥꯖꯅꯤꯇꯤ ꯌꯥꯎꯕ ꯍꯧꯔꯛꯄꯗꯒꯤ, ꯊꯣꯡ ꯊꯤꯟꯕ ꯍꯧꯔꯛꯄꯗꯒꯤ, ꯍꯟꯗꯛꯀꯤ ꯀ꯭ꯔꯥꯏꯁꯤꯁꯁꯤꯗ ꯑꯣꯏꯔꯣ, ꯔꯥꯖꯅꯤꯇꯤꯒꯤ ꯐꯤꯜꯁꯤꯗ ꯆꯪꯁꯤꯟꯕ ꯃꯇꯝ, ꯑꯩ RPIꯗꯒꯤ ꯍꯦꯟꯅ ꯑꯇꯣꯞꯄ ꯆꯣꯡꯉ ꯂꯥꯛꯄ꯭ꯔꯥꯅꯦ ꯑꯝꯇ ꯍꯥꯏꯕꯤꯔꯛꯎꯅꯦ꯫ ꯏꯁꯥꯒꯤ ꯄ꯭ꯔꯤꯟꯁꯤꯄꯜ ꯏꯊꯤꯛꯁ ꯑꯃ ꯌꯥꯎꯖꯔꯒ RPIꯗꯒꯤ ꯍꯧꯖꯔꯛꯄ ꯅꯠꯇ꯭ꯔꯣ ꯑꯩꯁꯦ? ꯅꯍꯥꯟꯈꯩ ꯊꯣꯡ ꯊꯤꯜꯂꯤꯕ ꯇꯧꯔꯤꯕ ꯑꯃꯤꯠ ꯁꯥꯍꯗ ꯎꯅꯕ ꯃꯇꯝꯗ ꯑꯩꯈꯣꯏ ꯃꯩꯇꯩ ꯂꯥꯟꯗꯦꯅ ꯍꯥꯏꯔꯒ ꯑꯃꯤꯠ ꯁꯥꯍ ꯎꯅꯕ ꯃꯇꯝꯗ ꯑꯩꯗꯤ ꯀꯔꯤ ꯑꯣꯏꯗꯅ ꯃꯍꯦꯁꯣꯔꯅ ꯑꯃꯤꯠ ꯁꯥꯍ ꯎꯅ ꯉꯝꯗꯣꯏꯅꯣ ꯑꯝꯇ ꯍꯥꯏꯕꯤꯔꯛꯎꯅꯦ꯫ RPIꯅ ꯃꯇꯦꯡ ꯄꯥꯡꯕꯤꯔꯛꯄꯩ ꯅꯠꯇ꯭ꯔꯣ? ꯑꯗꯣ ꯃꯇꯦꯡ ꯃꯌꯥꯝ ꯄꯥꯡꯉꯤꯕꯅꯤ꯫ ꯑꯩꯈꯣꯏꯗꯤ ꯔꯥꯖꯅꯤꯇꯤ ꯗꯣꯟ ꯑꯝꯇ ꯃꯋꯥ ꯂꯧꯗꯦꯕ꯫ ꯑꯩꯅ RPIꯗ ꯂꯦꯞꯄꯤꯁꯤ ꯀꯔꯤꯒꯤꯅꯣ? ꯑꯩꯒꯤ ꯃꯅꯤꯄꯨꯔꯒꯤ ꯏꯁꯨꯗ ꯊꯕꯛ ꯇꯧꯕ ꯃꯇꯝꯗ, ꯏꯔꯝꯗꯝꯁꯤꯒꯤ ꯊꯕꯛ ꯇꯧꯕ ꯃꯇꯝꯗ ꯃꯇꯦꯡ ꯄꯥꯡꯉꯛꯀꯅꯤ ꯍꯥꯏꯕꯒꯤ ꯊꯥꯖꯕ ꯂꯩꯕꯒꯤꯗꯃꯛꯇꯅꯦꯕ꯫